ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛꯅꯣꯅ ꯈꯣꯏꯔꯨꯝꯖꯔꯤ ꯉꯁꯤꯁꯨ ꯃꯌꯥꯝꯒꯤ ꯅꯨꯡꯉꯥꯏꯅꯕꯒꯤꯗꯃꯛ ꯃꯃꯥꯡꯗ ꯇꯥꯍꯟꯖꯈꯤꯕ ꯃꯅꯤꯄꯨꯔꯤ ꯍꯣꯔꯣꯔ ꯁ꯭ꯇꯣꯔꯤ ꯇꯝꯊꯤꯕ ꯎꯄꯨ ꯍꯥꯏꯔꯤꯕ ꯋꯥꯔꯤ ꯑꯗꯨꯒꯤ ꯑꯍꯨꯝꯁꯨꯕ ꯑꯔꯣꯏꯕ ꯇꯥꯡꯀꯛ ꯃꯌꯥꯝꯗ ꯈꯨꯗꯣꯜ ꯇꯝꯖꯔꯤ ꯃꯃꯥꯡꯒꯤ ꯇꯥꯡꯀꯛꯇ ꯃꯌꯥꯝꯅ ꯇꯥꯕꯤꯈ꯭ꯔꯦ ꯄꯣꯌꯥꯏꯗ ꯇꯤꯟ ꯑꯃꯅ ꯆꯤꯛꯄꯗꯒꯤ ꯁꯥꯒꯤ ꯃꯑꯣꯡ ꯃꯥꯟꯈꯤꯕ ꯑꯃꯗꯤ ꯃꯈꯣꯏ ꯃꯔꯤꯅ ꯁꯨꯔꯨꯡ ꯑꯗꯨꯗ ꯂꯩꯔꯤꯕ ꯆꯤꯡꯃꯥꯏ ꯑꯗꯨꯋꯥꯏ ꯌꯧꯔꯕ ꯃꯇꯨꯡ ꯁꯨꯔꯨꯡ ꯃꯅꯨꯡ ꯑꯗꯨꯗ ꯕꯣꯌꯥꯏ ꯑꯃꯗꯤ ꯅꯟꯗꯦꯁꯣꯔꯤꯅ ꯆꯪꯈꯤꯕ ꯑꯃꯗꯤ ꯃꯈꯥꯗꯅ ꯖꯦꯝꯁ ꯑꯃꯗꯤ ꯂꯇꯥꯅ ꯂꯩꯍꯧꯕꯒꯤ ꯃꯇꯥꯡ ꯑꯗꯨ ꯃꯌꯥꯝꯅ ꯇꯥꯕꯤꯈ꯭ꯔꯦ ꯃꯁꯤꯒꯤ ꯃꯈꯥ ꯇꯥꯔꯛꯄ ꯁꯔꯨꯛꯇꯨ ꯃꯌꯥꯝ ꯄꯨꯟꯅ ꯇꯥꯃꯤꯟꯅꯔꯁꯤ ꯕꯣꯌꯥꯏ ꯑꯃꯗꯤ ꯅꯟꯗꯦꯁꯣꯔꯤꯅ ꯁꯨꯔꯨꯡ ꯑꯗꯨꯗ ꯍꯦꯛ ꯆꯪꯕꯒ ꯁꯨꯔꯨꯡ ꯑꯗꯨꯒꯤ ꯃꯅꯨꯡꯗ ꯑꯁꯥꯕ ꯃꯨꯔꯇꯤ ꯈꯔ ꯂꯩꯔꯝꯃꯤ ꯃꯨꯔꯇꯤꯁꯤꯡ ꯑꯗꯨꯒꯤ ꯃꯁꯛ ꯑꯗꯣ ꯃꯁꯛ ꯈꯪꯗꯕ ꯁꯥ ꯑꯃꯒꯤ ꯁꯕꯥꯟ ꯃꯥꯜꯂꯤ ꯑꯗꯨꯒꯨꯝꯂꯕ ꯃꯨꯔꯇꯤꯁꯤꯡ ꯑꯗꯣ ꯌꯦꯡꯗꯨꯅ ꯑꯁꯨꯝ ꯆꯪꯉꯛꯄꯗ ꯌꯣꯠꯀꯤ ꯊꯣꯡ ꯑꯃ ꯂꯩꯔꯝꯈꯤ ꯊꯣꯡ ꯑꯗꯣ ꯌꯥꯝꯅ ꯊꯣꯏꯅ ꯆꯥꯎꯗꯦ ꯃꯤ ꯑꯃꯅ ꯂꯦꯞꯈꯠꯂꯒ ꯆꯪꯕ ꯌꯥꯒꯗꯕ ꯊꯣꯡ ꯑꯣꯏꯗꯦ ꯑꯗꯨꯒꯤꯁꯨ ꯃꯊꯛꯇ ꯊꯣꯡ ꯑꯗꯨꯒꯤ ꯍꯥꯡꯕ ꯌꯥꯕ ꯄꯣꯅꯥ ꯑꯃꯠꯇ ꯎꯗꯦ ꯍꯦꯛ ꯌꯦꯡꯕꯗ ꯊꯣꯡꯅꯤ ꯍꯥꯏꯕꯗꯤ ꯈꯪꯂꯦ ꯑꯗꯨꯕꯨ ꯊꯣꯡ ꯑꯗꯣ ꯀꯔꯝꯅ ꯍꯥꯡꯒꯗꯕꯅꯣ ꯍꯥꯏꯕ ꯈꯪꯗ꯭ꯔꯦ ꯃꯁꯤꯗꯒꯤ ꯅꯟꯗꯦꯁꯣꯔꯤ ꯑꯃꯗꯤ ꯕꯣꯌꯥꯏꯅ ꯊꯣꯡ ꯑꯗꯨꯕꯨ ꯍꯥꯡꯅꯅꯕ ꯀꯔꯥꯏꯗ ꯁꯣ ꯂꯩꯕꯒꯦ ꯍꯥꯏꯗꯨꯅ ꯀꯣꯏꯊꯤ ꯊꯤꯔꯤ ꯑꯗꯨꯕꯨ ꯁꯣ ꯑꯗꯤ ꯑꯃꯠꯇ ꯐꯪꯈꯤꯗꯦ ꯑꯁꯨꯝꯅ ꯊꯤꯔꯛꯄꯗ ꯕꯣꯌꯥꯏꯅ ꯉꯁꯥꯏ ꯃꯈꯣꯏꯅ ꯁꯨꯔꯨꯡ ꯆꯪꯂꯛꯄꯗ ꯂꯩꯍꯧꯕ ꯁꯥꯒꯤ ꯃꯨꯔꯇꯤ ꯑꯗꯨꯗ ꯃꯨꯟꯅ ꯌꯦꯡꯂꯒ ꯂꯩ ꯑꯗꯨꯒ ꯋꯥꯈꯜ ꯑꯁꯨꯝ ꯈꯜꯂꯤ ꯃꯁꯤꯗ ꯎꯔꯤꯕ ꯃꯨꯔꯇꯤꯁꯤ ꯏꯆꯝ ꯆꯝꯅ ꯐꯖꯅꯕ ꯊꯝꯕꯗꯤ ꯑꯣꯏꯔꯣꯏ ꯑꯗꯨꯅꯗꯤ ꯃꯨꯔꯇꯤꯁꯤꯗ ꯊꯣꯡ ꯑꯁꯤ ꯍꯥꯡꯕꯒꯤ ꯁꯣ ꯁꯣꯏꯗꯅ ꯂꯩꯔꯝꯒꯅꯤ ꯑꯗꯨ ꯑꯣꯏꯇꯥꯔꯒꯗꯤ ꯃꯁꯤ ꯊꯨꯒꯥꯏꯕ ꯇꯥꯔꯦ ꯑꯁꯤ ꯈꯜꯂꯒ ꯕꯣꯌꯥꯏꯅ ꯃꯨꯔꯇꯤ ꯑꯗꯨꯕꯨ ꯊꯨꯒꯥꯏꯅꯕ ꯍꯣꯠꯅꯔꯛꯏ ꯃꯗꯨꯗ ꯅꯟꯗꯦꯁꯣꯔꯤꯅ ꯀꯩꯅꯣ ꯇꯧꯔꯤꯗꯨꯕꯣ ꯍꯥꯏꯗꯨꯅ ꯍꯪꯉꯛꯏ ꯃꯗꯨꯗ ꯕꯣꯌꯥꯏꯅ ꯃꯨꯔꯇꯤ ꯑꯁꯤꯒꯤ ꯃꯅꯨꯡꯗ ꯁꯣ ꯌꯥꯎꯕ꯭ꯔꯥ ꯌꯦꯡꯒꯦ ꯇꯧꯔꯤꯕꯅꯤ ꯍꯥꯏꯅ ꯈꯨꯝꯈꯤ ꯃꯗꯨꯗ ꯅꯟꯗꯦꯁꯣꯔꯤꯅꯁꯨ ꯋꯥꯈꯜ ꯑꯃ ꯂꯥꯛꯇꯨꯅ ꯃꯨꯔꯇꯤ ꯑꯗꯨꯒꯤ ꯃꯅꯥꯛꯇ ꯆꯪꯁꯤꯜꯂꯤ ꯃꯨꯔꯇꯤ ꯑꯗꯣ ꯃꯤꯒꯤ ꯂꯦꯞꯃꯨꯛ ꯋꯥꯡꯉꯤ ꯑꯗꯨꯒ ꯃꯨꯁꯤꯟ ꯃꯨꯏ ꯃꯁꯤꯗꯒꯤ ꯅꯟꯗꯦꯁꯣꯔꯤꯅ ꯁꯥ ꯑꯗꯨꯒꯤ ꯃꯅꯤꯡ ꯃꯃꯥꯡ ꯑꯀꯣꯏꯕꯗ ꯑꯁꯨꯝ ꯌꯦꯡꯂꯛꯄꯗ ꯁꯥ ꯑꯗꯨꯒꯤ ꯋꯣꯏ ꯊꯪꯕ ꯃꯅꯥ ꯑꯗꯣ ꯈꯤꯇꯪ ꯊꯨꯞꯊꯔꯞ ꯇꯧꯅ ꯎꯈꯤ ꯑꯗꯨꯒ ꯌꯦꯠ ꯊꯪꯕ ꯃꯅꯥ ꯑꯗꯨꯅ ꯌꯥꯝꯅ ꯃꯑꯣꯡ ꯇꯥꯅ ꯂꯩꯕ ꯎꯈꯤ ꯃꯗꯨꯗ ꯅꯟꯗꯦꯁꯣꯔꯤꯅ ꯗꯥꯕꯣꯏ ꯁꯤꯒꯤ ꯁꯥꯁꯤꯒꯤ ꯃꯅꯥꯁꯦ ꯃꯁꯤꯗ ꯑꯝꯇꯪ ꯂꯦꯡꯉꯨꯅꯦ ꯑꯗꯨꯒ ꯌꯦꯡꯁꯦ ꯃꯁꯤ ꯂꯦꯡꯕꯗ ꯀꯩꯗꯧꯒꯦ ꯍꯥꯏꯕꯗꯣ ꯌꯦꯡꯁꯤ ꯃꯁꯤ ꯂꯦꯡꯒꯗꯕ ꯃꯥꯜꯂꯤ ꯍꯣꯏ ꯌꯦꯡꯒꯦ ꯑꯁꯤ ꯍꯥꯏꯗꯨꯅ ꯃꯈꯣꯏꯅ ꯎꯔꯤꯕ ꯁꯥ ꯑꯗꯨꯒꯤ ꯋꯣꯏ ꯊꯪꯕ ꯃꯅꯥ ꯑꯗꯨꯗ ꯕꯣꯌꯥꯏꯅ ꯄꯥꯏꯔꯒ ꯍꯥꯏꯐꯦꯠ ꯅꯣꯝꯂꯨꯏ ꯑꯗꯨꯕꯨ ꯀꯩꯁꯨ ꯇꯧꯈꯤꯗꯦ ꯃꯁꯤꯗꯒꯤ ꯑꯃꯨꯛ ꯕꯣꯌꯥꯏꯅ ꯍꯨꯠ ꯂꯩꯔꯨꯕꯗ ꯃꯅꯥ ꯑꯗꯣ ꯂꯩꯊꯣꯛ ꯂꯩꯁꯤꯟ ꯌꯥꯔꯝꯈꯤ ꯃꯁꯤꯗꯒꯤ ꯕꯣꯌꯥꯏꯅ ꯁꯥ ꯑꯗꯨꯒꯤ ꯃꯅꯥ ꯑꯗꯣ ꯍꯨꯠ ꯂꯥꯎꯅ ꯂꯩꯊꯔꯛꯄꯗ ꯌꯥꯝꯅ ꯍꯧꯕ ꯈꯣꯟꯖꯦꯜ ꯑꯃ ꯇꯥꯈꯤ ꯈꯣꯟꯖꯦꯜ ꯑꯗꯨ ꯇꯥꯕꯗ ꯕꯣꯌꯥꯏꯗꯣ ꯃꯥꯅ ꯄꯥꯏꯔꯤꯕ ꯁꯥ ꯑꯗꯨꯒꯤ ꯃꯅꯥ ꯑꯗꯣ ꯊꯥꯗꯣꯛꯂꯤ ꯑꯗꯨꯒ ꯁꯨꯔꯨꯡ ꯑꯗꯨꯒꯤ ꯃꯊꯛ ꯃꯈꯥ ꯅꯥꯛ ꯌꯦꯠ ꯀꯣꯏꯌꯦꯡ ꯌꯦꯡꯉꯤ ꯇꯥꯟꯖꯥ ꯑꯗꯨꯗ ꯁꯨꯔꯨꯡ ꯑꯗꯨꯒꯤ ꯃꯅꯨꯡꯗ ꯂꯩꯍꯧꯕ ꯌꯣꯠꯀꯤ ꯊꯣꯡ ꯑꯗꯣ ꯃꯁꯥ ꯃꯇꯣꯝꯇ ꯍꯥꯡꯗꯣꯔꯛꯂꯤ ꯃꯗꯨꯗ ꯅꯟꯗꯦꯁꯣꯔꯤ ꯑꯃꯗꯤ ꯕꯣꯌꯥꯏꯅ ꯌꯥꯝꯅ ꯍꯔꯥꯎꯖꯔꯤ ꯑꯗꯨꯕꯨ ꯊꯪꯅꯕ ꯃꯤꯀꯨꯞꯇ ꯊꯣꯡ ꯑꯗꯣ ꯍꯦꯛ ꯍꯥꯡꯕꯒ ꯃꯁꯛ ꯃꯃꯤꯡ ꯈꯪꯗꯕ ꯂꯝꯍꯨꯏ ꯀꯩꯁꯥꯜ ꯃꯥꯟꯕ ꯃꯃꯤꯠ ꯉꯥꯡꯁꯪ ꯉꯥꯡꯕ ꯁꯥ ꯑꯍꯨꯝ ꯂꯥꯎ ꯈꯣꯡꯗꯨꯅ ꯆꯦꯟꯊꯣꯔꯛꯂꯤ ꯑꯗꯨꯒ ꯅꯟꯗꯦꯁꯣꯔꯤ ꯑꯃꯗꯤ ꯕꯣꯌꯥꯏꯕꯨ ꯁꯦꯒꯥꯏꯗꯨꯅ ꯆꯥꯅꯅꯕ ꯍꯣꯠꯅꯔꯛꯂꯤ ꯃꯗꯨꯗ ꯕꯣꯌꯥꯏꯅ ꯃꯥꯒꯤ ꯑꯍꯦꯟꯕ ꯁꯛꯇꯤ ꯀꯌꯥ ꯄꯨꯊꯣꯛꯇꯨꯅ ꯍꯧꯖꯤꯛ ꯊꯣꯔꯛꯂꯤꯕ ꯁꯥꯁꯤꯡ ꯑꯗꯨꯒ ꯑꯀꯟꯕ ꯃꯑꯣꯡꯗ ꯂꯥꯟꯊꯦꯡꯅꯔꯛꯂꯤ ꯑꯗꯨꯒ ꯑꯃꯔꯣꯝꯗꯅ ꯅꯟꯗꯦꯁꯣꯔꯤꯗꯤ ꯀꯤꯕꯅ ꯁꯨꯔꯨꯡ ꯑꯗꯨꯒꯤ ꯑꯃꯝꯕ ꯀꯥꯆꯤꯟ ꯑꯃꯗ ꯇꯥꯁꯤꯟꯗꯨꯅ ꯂꯩꯔꯤ ꯑꯁꯨꯝꯅ ꯌꯣꯠꯀꯤ ꯊꯣꯡ ꯑꯗꯨꯗꯒꯤ ꯆꯣꯡꯊꯣꯔꯛꯏꯕ ꯁꯥ ꯑꯍꯨꯝ ꯑꯗꯨꯒ ꯑꯀꯟꯕ ꯐꯥꯏꯠ ꯇꯧꯅꯕꯗ ꯕꯣꯌꯥꯏꯗꯣ ꯌꯥꯝꯅ ꯁꯣꯛꯈꯤ ꯑꯗꯨꯕꯨ ꯃꯍꯥꯛ ꯃꯁꯥꯗ ꯆꯩꯅꯥ ꯑꯃꯠꯇ ꯐꯪꯗꯕꯒꯨꯝ ꯌꯥꯝꯅ ꯀꯟꯅ ꯐꯨꯅꯈꯤ ꯑꯁꯨꯝꯅ ꯐꯨꯅꯕꯗꯒꯤ ꯕꯣꯌꯥꯏꯅ ꯁꯥ ꯑꯍꯨꯝ ꯑꯗꯣ ꯃꯈꯦꯠ ꯁꯦꯒꯥꯏꯗꯨꯅ ꯑꯃꯗꯤ ꯃꯉꯛ ꯐꯨꯗꯠꯇꯨꯅ ꯍꯥꯠꯈꯤ ꯑꯗꯨꯒ ꯑꯃꯔꯣꯝꯗ ꯌꯥꯝꯅ ꯉꯛꯄ ꯑꯃꯅ ꯊꯣꯔꯛꯂꯤꯕ ꯁꯥꯁꯤꯡ ꯑꯗꯨꯅ ꯍꯦꯛ ꯁꯤꯕꯒ ꯁꯥꯁꯤꯡ ꯑꯗꯨ ꯃꯇꯝ ꯀꯌꯥꯗꯒꯤ ꯁꯤꯗꯨꯅ ꯂꯥꯛꯂꯕ ꯑꯁꯤꯕ ꯁꯥꯒꯤ ꯁꯔꯨ ꯁꯔꯥꯡꯒꯨꯝ ꯍꯧꯖꯤꯛꯇ ꯁꯤꯔꯤꯕ ꯁꯥꯁꯤꯡ ꯑꯗꯨꯁꯨ ꯁꯔꯨ ꯁꯔꯥꯡ ꯉꯥꯛꯇ ꯑꯣꯟꯈ꯭ꯔꯦ ꯃꯗꯨ ꯎꯕꯗ ꯕꯣꯌꯥꯏ ꯑꯃꯗꯤ ꯅꯟꯗꯦꯁꯣꯔꯤ ꯄꯨꯡꯉꯛ ꯉꯛꯏ ꯑꯁꯨꯝꯅ ꯁꯥ ꯑꯗꯣ ꯍꯥꯠꯄ ꯂꯣꯏꯔꯕꯅꯤꯅ ꯃꯈꯣꯏ ꯑꯅꯤ ꯁꯨꯔꯨꯡ ꯃꯅꯨꯡꯒꯤ ꯌꯣꯠꯀꯤ ꯊꯣꯡ ꯑꯗꯨꯗ ꯆꯪꯉꯛꯂꯤ ꯑꯁꯨꯝꯅ ꯃꯈꯣꯏꯅ ꯍꯦꯛ ꯆꯪꯕꯒ ꯁꯨꯔꯨꯡ ꯑꯗꯨꯒꯤ ꯌꯣꯠꯀꯤ ꯊꯣꯡ ꯑꯗꯣ ꯃꯁꯥ ꯃꯇꯣꯝꯇ ꯈꯪꯂꯣꯟ ꯂꯣꯟꯁꯤꯟꯈꯤ
thong aduna hek lonsinbada makoina changlakliba ka ado punglam mangki maduda Nandeswari na magi khawdagi light ama lokthoraklaga thanbadagi mafam do ngali masadagi makoi ani makha tana surung adugi manungda leiramba yut ki thong adugi manunglomda asum changlai somda nakan amadana nungi singmai adugi makhada lehoriba James amati latadu ngasai mathakta boyaina law khongduna sa ahunga phunabaki khonjal tahubadagi makoidi pakhatpana loirabani aso apan misi mina yarom gadra hainasu pakhatnari asomna pakhatuna leiringai James amati latana leiriba mafam adugi akoibada sa kyana khongbaki khonjal tarakli khonjal adu tabada latadi kibna loiri kari amuk tarukadoriba jano haina khanbada masado leita pham khangkhidi asomna khallingai kadomdagi no khanghaudana makhoi lariba mafam maruda ngarang makhoi ukhiba sekpi gi mawong manba musin muba leidong tawba sekpi singado law khongduna pairakli madu upada James amati latadu jaga amada sensinduna lotkhi aduga hojik paithora iba sekpi singaduna mafam madugi khara wangba u amagi matonda paliba mahai sing aduda kari kari no khara tawramlaga amu paikhri masidagi James na tuminna lumbadagi thuraklaga u aduda yengkhali aduga ka nabasu tawi maduda latana kaidorage haina hangi maduda James na uhai asi kari mahainu yenge tawbani haina khummaga u aduda kakhatlaga uhai adubu henganaba tawi asuna tawbadagi uhai ama ani heklaklaga makhada amuk kumtharakli uhai ado mawung ama tawi hek jengbada haina jom hairap malabasu uhai adugi machudu chamhai machugumna musinmui uhai ado James na nung amagi mathakta thamaga thugaiduna yengi maruda manungda apik apikpa tin masa masa mayam ama yaurami yauriba tin singado ching maru maru muk sawi madu ubata lata amati James pakhatuna makhungna chabet chabet netuna hartkhi asumna tomdari ngai numit asum haujin khibana nungchingi pung ahum tari somda nakan amadana boyai amadi Nandeswari du surung aduda asum changakpada achauba laigi murti ama thengakhi murti adugi makokta makhoina thirakliba upu ado leiramlei madu ubata Nandeswari amadi boyai du yamna harauki tawgutabu makhoina uriba murti ado pukhri amagi mayaida leibani madugi sumathakta murti aduda akanba pesar pirubata ningkhai gadabagi ngairaba amagum mai mai chekhaduna leirei pukhri adugi ising adusu musinbui aduga maikhusu kari ising adu sokrubata kari tarukadabano haiba khangbanati masadagi Nandeswari na pukhri adugi ising aduda magi manak adwaida taba nung amana pukhri aduda langthaki adubu nung aduna tabada karisu tawkhidi icham chamba isingda tabagum adum taki maduda boyaina nande ising che kasu tawdaba mali kuina lerapodagi musinba mali aine kumtharaga yenge ngaikho da boy pukhri se ayamna chimne ngaikho ai kainoma yenge asi haiduna Nandeswari na boyai gi makut ado pairaga boyai gi machin tumlaba thauraba khujin aduna Nandeswari gi khudangta khotlatki maruda boyaina kaino toribadubo haina hangi adubu Nandeswari to khumdi khudangdagi thorok iba I ado pukhri adugi musinuba ising aduda tap tap tahanki asumna hek tabaga khanghaudi pukhri adudagi musin muba waikhugi mawong manba tin mayam ama phawgalaktuna Nandeswari tagi tarakliba I ado saranaba honarai madu ubada Nandeswari amati boyai khangprek khangni akiba phawki masidagi makhoi pukhri aduda kumtharaga lanbe yaroi haiba khanglei adubu upu adudi laudaba yadabarina kari tawsige haiduna wakhal khalli boyaina upu adu yawunaba songlaga upu ado laurubu yabani adubu upu adubu thangkaliba murti ado chekhai gadabigi ngairaba maramna murti aduda songchilubada khudong thiba sodna nangani haiba makoina khangbadagi thabak ado pangthokidi maduna tabada kari karamna tawraga upu ado lausige haina wa khanari asumna khanna matamdi asum haujinkhri maruda boyaina makoina ngaliba light ado paiduna makoina lariba surung adugi mathaklomda yengkhalai
ꯃꯇꯝ ꯑꯗꯨꯗ ꯁꯨꯔꯨꯡ ꯑꯗꯨꯒꯤ ꯃꯊꯛꯂꯣꯝꯗꯒꯤ ꯎꯔꯥ ꯃꯌꯥꯝ ꯑꯃ ꯃꯔꯤ ꯃꯔꯤ ꯌꯥꯟꯊꯕꯗꯨ ꯎꯕꯗꯒꯤ ꯕꯣꯌꯥꯏꯅ ꯎꯔꯥꯁꯤꯡ ꯑꯗꯨꯗ ꯌꯥꯜꯂꯒ ꯇꯞꯅ ꯀꯨꯝꯊꯔꯛꯂꯒ ꯎꯄꯨ ꯑꯗꯣ ꯂꯧꯕ ꯌꯥꯒꯅꯤ ꯈꯪꯕꯗꯒꯤ ꯕꯣꯌꯥꯏꯅ ꯈꯪꯆꯣꯡ ꯆꯣꯡꯈꯠꯂꯒ ꯎꯔꯥꯁꯤꯡ ꯑꯗꯨꯗ ꯌꯥꯜꯂꯤ ꯑꯗꯨꯒ ꯎꯔꯥꯁꯤꯡ ꯑꯗꯨꯗ ꯌꯥꯟꯗꯨꯅ ꯑꯁꯨꯝ ꯆꯠꯇꯨꯅ ꯄꯨꯈ꯭ꯔꯤ ꯑꯗꯣ ꯂꯥꯟꯊꯣꯛꯂꯤ ꯑꯗꯨꯒ ꯎꯄꯨ ꯑꯗꯨꯅ ꯂꯩꯔꯤꯕ ꯃꯄꯥ ꯑꯗꯨꯗ ꯆꯞ ꯆꯥꯅ ꯀꯨꯝꯊꯔꯛꯂꯤ ꯑꯁꯨꯝꯅ ꯀꯨꯝꯊꯔꯛꯄꯗ ꯎꯄꯨ ꯑꯗꯣ ꯌꯧꯒꯗꯕ ꯈꯔ ꯋꯥꯠꯂꯤꯉꯩ ꯎꯔꯥ ꯑꯗꯣ ꯂꯣꯏꯈ꯭ꯔꯦ ꯃꯔꯝ ꯑꯁꯤꯅ ꯎꯄꯨ ꯑꯗꯨ ꯂꯥꯝꯕ ꯐꯪꯗ꯭ꯔꯤ ꯇꯧꯔꯤꯕ ꯃꯑꯣꯡ ꯑꯗꯨꯗ ꯕꯣꯌꯥꯏꯗꯨ ꯌꯥꯝꯅ ꯁꯥꯎꯅꯤꯡꯕ ꯐꯥꯎꯔꯛꯂꯗꯨꯅ ꯌꯥꯝꯅ ꯀꯟꯅ ꯂꯥꯎꯔꯛꯏ ꯃꯍꯥꯛꯅ ꯂꯥꯎꯕꯗꯨ ꯁꯥ ꯑꯃꯅ ꯈꯣꯡꯕꯒꯨꯝ ꯍꯧꯈꯤ ꯈꯣꯟꯖꯦꯜ ꯑꯗꯨ ꯇꯥꯕꯗ ꯅꯟꯗꯦꯁꯣꯔꯤ ꯃꯁꯥꯗ ꯑꯀꯤꯕ ꯄꯥꯈꯠꯄ ꯐꯥꯎꯈꯤ ꯃꯁꯤꯗꯒꯤ ꯕꯣꯌꯥꯏꯗꯨ ꯄꯔꯞ ꯄꯔꯞ ꯂꯥꯛꯑꯒ ꯃꯅꯥꯛ ꯑꯗꯨꯋꯥꯏꯗ ꯂꯩꯕ ꯑꯆꯧꯕ ꯅꯨꯡꯁꯤꯡ ꯑꯗꯣ ꯃꯨꯁꯤꯟ ꯃꯨꯁꯤꯟ ꯃꯨꯕ ꯄꯨꯈ꯭ꯔꯤ ꯑꯗꯨꯗ ꯊꯥꯗꯕ ꯍꯧꯔꯛꯏ ꯑꯗꯨꯕꯨ ꯐꯅꯌꯥꯝꯅ ꯊꯥꯗꯔꯕꯁꯨ ꯄꯨꯈ꯭ꯔꯤ ꯑꯗꯨꯒꯤ ꯏꯃꯥꯏ ꯃꯊꯛ ꯐꯥꯎꯗꯨꯅ ꯅꯨꯡ ꯑꯗꯣ ꯂꯩꯍꯟꯕ ꯉꯝꯗ꯭ꯔꯤ ꯃꯁꯤꯗꯒꯤ ꯕꯣꯌꯥꯏꯅ ꯐꯝꯃꯒ ꯋꯥꯈꯜ ꯑꯁꯨꯝ ꯈꯟꯗꯨꯅ ꯂꯩꯔꯤꯉꯩ ꯅꯟꯗꯦꯁꯣꯔꯤꯅ ꯃꯐꯝ ꯑꯗꯨꯒꯤ ꯑꯀꯣꯏꯕ ꯑꯗꯨꯗ ꯑꯁꯨꯝ ꯌꯦꯡꯂꯛꯄꯗ ꯌꯥꯝꯅ ꯆꯥꯎꯕ ꯀꯣꯟꯗꯨꯝ ꯇꯥꯕ ꯅꯨꯡ ꯑꯃ ꯎꯈꯤ ꯃꯗꯨ ꯎꯕꯗ ꯃꯍꯥꯛꯅ ꯕꯣꯌꯥꯏꯗ ꯅꯨꯡ ꯑꯗꯣ ꯄꯨꯈ꯭ꯔꯤ ꯑꯁꯤꯗ ꯏꯟꯊꯔꯒ ꯂꯥꯟꯒꯗꯕ ꯑꯣꯏꯔꯝꯒꯅꯤ ꯍꯥꯏꯗꯨꯅ ꯈꯪꯍꯟꯈꯤ ꯃꯗꯨꯗ ꯕꯣꯌꯥꯏꯅ ꯅꯨꯡ ꯑꯗꯨꯗ ꯑꯃꯨꯛ ꯌꯦꯡꯉꯒ ꯄꯨꯈ꯭ꯔꯤ ꯑꯗꯨꯗ ꯑꯃꯨꯛ ꯌꯦꯡꯉꯤ ꯃꯁꯤꯗꯒꯤ ꯐꯨꯛ ꯍꯧꯒꯠꯂꯒ ꯅꯨꯡ ꯑꯗꯨꯕꯨ ꯄꯨꯈ꯭ꯔꯤ ꯑꯗꯨꯗ ꯏꯟꯊꯅꯕ ꯍꯣꯠꯅꯔꯛꯏ ꯑꯗꯨꯕꯨ ꯏꯟꯊꯕꯗ ꯄꯥꯛꯅ ꯆꯠꯈꯤꯗꯦ ꯑꯗꯨꯕꯨ ꯑꯗꯨꯛ ꯆꯥꯎꯕ ꯅꯨꯡ ꯑꯗꯣ ꯏꯟꯊꯅꯕ ꯍꯣꯠꯅꯕꯗ ꯕꯣꯌꯥꯏꯗꯨ ꯃꯁꯥꯗ ꯑꯋꯥꯕ ꯈꯔꯗꯤ ꯐꯥꯎꯔꯤ ꯑꯗꯨꯕꯨ ꯕꯣꯌꯥꯏꯅ ꯑꯔꯩꯕꯤ ꯄꯥꯡꯒꯜ ꯄꯨꯊꯣꯛꯇꯨꯅ ꯅꯨꯡ ꯑꯗꯣ ꯄꯨꯈ꯭ꯔꯤ ꯑꯗꯨ ꯇꯝꯅ ꯏꯟꯊꯔꯛꯄꯗ ꯅꯨꯡ ꯑꯗꯣ ꯃꯆꯤ ꯂꯦꯡꯂꯦ ꯑꯗꯨꯒ ꯒꯨꯔꯣꯡ ꯒꯨꯔꯣꯡ ꯑꯣꯟꯊꯔꯒ ꯄꯨꯈ꯭ꯔꯤ ꯑꯗꯨꯗ ꯇꯥꯁꯤꯟꯈꯤ ꯄꯨꯈ꯭ꯔꯤ ꯑꯗꯨꯗ ꯅꯨꯡꯖꯥꯎ ꯑꯗꯨꯅ ꯍꯦꯛ ꯇꯥꯕꯒ ꯅꯨꯡꯖꯥꯎ ꯑꯗꯨꯒꯤ ꯑꯆꯧꯕ ꯑꯗꯨꯅ ꯄꯨꯈ꯭ꯔꯤ ꯑꯗꯨꯒꯤ ꯅꯥꯀꯟ ꯑꯅꯤ ꯑꯗꯨꯗ ꯊꯦꯡꯕꯗꯒꯤ ꯇꯁꯦꯡꯅ ꯅꯨꯡꯗꯨꯡꯒꯤ ꯊꯣꯡ ꯑꯃ ꯑꯣꯟꯈ꯭ꯔꯦ ꯃꯁꯤꯗꯒꯤ ꯅꯟꯗꯦꯁꯣꯔꯤꯅ ꯕꯣꯌꯥꯏꯗ ꯎꯄꯨ ꯑꯗꯣ ꯂꯧꯔꯨꯅꯕ ꯍꯥꯏꯕꯗꯒꯤ ꯕꯣꯌꯥꯏꯅ ꯄꯔꯞ ꯄꯔꯞ ꯆꯠꯇꯨꯅ ꯎꯄꯨ ꯑꯗꯣ ꯂꯧꯔꯨꯅꯕ ꯍꯣꯠꯅꯩ ꯎꯄꯨ ꯑꯗꯨ ꯑꯆꯧꯕ ꯕ꯭ꯂꯥꯡꯀꯦꯠ ꯑꯃ ꯇꯪꯈꯥꯏ ꯍꯥꯞꯄ ꯆꯟꯒꯗꯕ ꯑꯆꯧꯕ ꯎꯄꯨꯅꯤ ꯎꯄꯨ ꯑꯗꯨꯒꯤ ꯃꯄꯥꯟ ꯈꯨꯗꯤꯡꯃꯛ ꯇꯞ ꯅꯞꯁꯤꯟꯗꯨꯅ ꯁꯧꯖꯤꯜꯂꯤ ꯑꯗꯨꯒ ꯁꯣꯁꯨ ꯄꯥꯟꯗꯤ ꯎꯄꯨ ꯑꯗꯨꯒꯤ ꯃꯃꯥꯏꯗ ꯑꯁꯤꯕ ꯃꯤꯒꯤ ꯃꯀꯣꯛꯀꯤ ꯁꯔꯨꯒꯤ ꯁꯛꯇꯝ ꯍꯛꯏ ꯑꯗꯨꯒ ꯃꯃꯤꯠ ꯑꯗꯨꯅ ꯑꯉꯥꯡꯕ ꯅꯨꯡ ꯑꯅꯤ ꯄꯥꯜꯂꯤ ꯃꯁꯤꯗꯒꯤ ꯕꯣꯌꯥꯏꯅ ꯎꯄꯨ ꯑꯗꯨꯒꯤ ꯃꯅꯥꯛꯇ ꯄꯔꯞ ꯄꯔꯞ ꯆꯪꯁꯤꯜꯂꯒ ꯎꯄꯨ ꯑꯗꯣ ꯇꯥꯞ ꯂꯥꯎꯅ ꯄꯥꯏꯔꯒ ꯊꯥꯡꯒꯠꯄꯗ ꯑꯁꯨꯛꯀꯤ ꯃꯇꯤꯛ ꯂꯨꯝꯈꯤ ꯑꯗꯨꯕꯨ ꯕꯣꯌꯥꯏꯅ ꯎꯄꯨ ꯑꯗꯣ ꯅꯝꯗꯨꯅ ꯊꯥꯡꯒꯠꯂꯒ ꯌꯥꯝꯅ ꯋꯥꯅ ꯂꯨꯝꯅ ꯄꯨꯊꯣꯔꯛꯂꯤ ꯑꯁꯨꯝꯅ ꯇꯧꯕꯗ ꯃꯥꯒꯤ ꯄꯥꯡꯒꯜ ꯑꯗꯣ ꯑꯁꯨꯝ ꯁꯣꯟꯊꯔꯛꯂꯤ ꯑꯗꯨꯕꯨ ꯕꯣꯌꯥꯏꯅ ꯅꯝꯗꯨꯅ ꯎꯄꯨ ꯑꯗꯣ ꯊꯥꯡꯗꯨꯅ ꯄꯣꯔꯛꯂꯤ ꯃꯇꯝ ꯑꯗꯨꯗ ꯃꯍꯥꯛ ꯋꯥꯕꯅ ꯃꯁꯥ ꯑꯗꯣ ꯊꯛ ꯊꯛ ꯅꯤꯛꯄ ꯍꯧꯔꯛꯂꯕꯅꯤ ꯑꯗꯨꯕꯨ ꯄꯨꯈ꯭ꯔꯤ ꯑꯗꯨꯗꯗꯤ ꯂꯥꯟꯊꯣꯛꯑꯒꯦ ꯈꯜꯂꯗꯨꯅ ꯕꯣꯌꯥꯏ ꯃꯥꯒꯤ ꯑꯔꯩꯕꯤ ꯄꯥꯡꯒꯜ ꯄꯨꯊꯣꯛꯇꯨꯅ ꯄꯨꯈ꯭ꯔꯤ ꯑꯗꯣ ꯂꯥꯟꯊꯣꯛꯔꯛꯂꯤ ꯃꯇꯝ ꯑꯗꯨꯗ ꯃꯈꯣꯏꯅ ꯈꯜꯂꯝꯕꯗꯣ ꯆꯨꯝꯂꯤ ꯃꯗꯨꯗꯤ ꯎꯄꯨ ꯑꯗꯨꯅ ꯂꯩꯔꯝꯂꯤꯕ ꯃꯨꯔꯇꯤ ꯑꯗꯣ ꯃꯁꯥ ꯃꯇꯣꯝꯇ ꯅꯤꯡꯈꯥꯏꯗꯨꯅ ꯎꯐꯨꯜ ꯑꯣꯟꯈ꯭ꯔꯤ ꯃꯨꯔꯇꯤ ꯑꯗꯨꯗ ꯅꯠꯇꯅ ꯁꯨꯔꯨꯡ ꯑꯗꯨꯁꯨ ꯒ꯭ꯔꯪ ꯒ꯭ꯔꯪ ꯅꯤꯛꯄ ꯍꯧꯔꯛꯂꯤ ꯇꯧꯔꯛꯂꯤꯕ ꯃꯑꯣꯡ ꯑꯗꯨꯗ ꯅꯟꯗꯦꯁꯣꯔꯤꯅ ꯗꯥꯕꯣꯏ ꯑꯩꯈꯣꯏꯅ ꯂꯧꯔꯤꯕ ꯎꯄꯨ ꯈꯨꯂꯣꯛꯁꯦ ꯂꯥꯜꯂꯦ ꯑꯗꯨꯅ ꯑꯩꯈꯣꯏ ꯃꯐꯝ ꯑꯁꯤꯗꯒꯤ ꯆꯠꯄ ꯉꯝꯗꯅꯕ ꯑꯩꯈꯣꯏ ꯁꯣꯏꯗꯅ ꯁꯤꯈꯤꯅꯕꯒꯤ ꯁꯨꯔꯨꯡꯁꯦ ꯁꯣꯏꯗꯅ ꯅꯤꯡꯈꯥꯏꯔꯛꯂꯅꯤ ꯑꯗꯨꯅ ꯑꯩꯈꯣꯏ ꯁꯣꯏꯗꯅ ꯁꯤꯕ ꯇꯥꯔꯦ ꯃꯐꯝ ꯑꯁꯦ ꯊꯥꯗꯣꯛꯂꯒ ꯌꯥꯝ ꯊꯨꯅ ꯆꯠꯂꯛꯅꯕ ꯇꯧꯔꯁꯦ ꯑꯗꯨꯗꯤ ꯅꯟꯗꯦ ꯉꯁꯥꯏꯗꯒꯤ ꯑꯩꯈꯣꯏꯅ ꯁꯤꯕ ꯃꯆꯦꯠ ꯈꯥꯛꯅ ꯍꯣꯠꯅꯔꯤꯕ ꯂꯧꯅꯕ ꯇꯥꯟꯅꯔꯤꯕ ꯎꯄꯨꯁꯤꯗꯤ ꯀꯝꯗꯧꯕ ꯗꯥꯕꯣꯏ ꯂꯩꯖꯍꯧꯔꯁꯅꯨ ꯆꯠꯂꯁꯤ ꯂꯥꯛꯑꯣ ꯍꯩ ꯃꯗꯨ ꯌꯥꯔꯣꯏ ꯅꯟꯗꯦ ꯁꯦ ꯅꯪꯅꯦ ꯆꯠꯄ ꯍꯧꯔꯣ ꯑꯩ ꯎꯄꯨꯁꯦ ꯊꯥꯡꯉꯛꯑꯒꯦ ꯑꯁꯨꯝꯅ ꯕꯣꯌꯥꯏꯅ ꯋꯥꯔꯕ ꯊꯛ ꯊꯛ ꯅꯤꯛꯂꯕ ꯍꯛꯆꯥꯡ ꯑꯗꯨꯅ ꯎꯄꯨ ꯑꯗꯨꯕꯨ ꯊꯥꯡꯗꯨꯅ ꯄꯨꯔꯛꯂꯤ ꯅꯟꯗꯦꯁꯣꯔꯤꯁꯨ ꯃꯇꯦꯡ ꯄꯥꯡꯂꯤ ꯃꯁꯤꯗꯒꯤ ꯅꯟꯗꯦꯁꯣꯔꯤꯅ ꯁꯨꯔꯨꯡ ꯑꯗꯨꯗ ꯂꯩꯔꯤꯕ ꯎꯔꯤ ꯃꯌꯥꯝ ꯑꯁꯤꯅ ꯎꯄꯨ ꯑꯗꯨꯗ ꯀꯤꯁꯜꯂꯒ ꯆꯤꯡꯂꯁꯤ ꯍꯥꯏꯕꯗꯒꯤ ꯎꯔꯤꯁꯤꯡ ꯑꯗꯨꯅ ꯎꯄꯨ ꯑꯗꯨꯗ ꯀꯤꯁꯜꯂꯒ ꯎꯄꯨ ꯑꯗꯣ ꯅꯟꯗꯦꯁꯣꯔꯤ ꯑꯃꯗꯤ ꯕꯣꯌꯥꯏꯅ ꯁꯨꯔꯨꯡ ꯑꯗꯨꯗꯒꯤ ꯆꯤꯡꯊꯣꯛꯅꯕ ꯂꯥꯛꯅꯔꯤ ꯑꯁꯨꯝꯅ ꯄꯣꯔꯛꯄꯅ ꯎꯆꯤꯟ ꯅꯥꯆꯤꯟ ꯉꯁꯥꯏ ꯃꯈꯣꯏꯅ ꯆꯪꯈꯤꯕ ꯌꯣꯠꯀꯤ ꯊꯣꯡ ꯑꯗꯣ ꯌꯧꯔꯛꯂꯤ ꯑꯗꯨꯕꯨ ꯂꯥꯏꯕꯛ ꯊꯤꯕꯅ ꯊꯣꯡ ꯑꯗꯣ ꯃꯇꯧ ꯀꯔꯝꯅ ꯍꯥꯡꯒꯗꯕꯅꯣ ꯍꯥꯏꯕ ꯈꯪꯗ꯭ꯔꯤ ꯃꯔꯝ ꯑꯗꯨꯅ ꯎꯄꯨ ꯑꯗꯨꯒ ꯀꯣꯟꯅꯅ ꯅꯟꯗꯦꯁꯣꯔꯤ ꯑꯃꯗꯤ ꯕꯣꯌꯥꯏ ꯁꯨꯔꯨꯡ ꯑꯗꯨꯗ ꯑꯗꯨꯃꯛ ꯁꯤꯕ ꯇꯥꯔꯝꯃꯤ ꯃꯁꯤꯗꯒꯤ ꯕꯣꯌꯥꯏꯅ ꯅꯟꯗꯦꯁꯣꯔꯤꯗ ꯍꯥꯏꯔꯛꯏ ꯅꯟꯗꯦ ꯈꯥꯎꯗꯨꯗ ꯏꯟꯖꯦꯛꯁꯟꯗꯨ ꯌꯥꯎꯔꯤꯕ꯭ꯔꯣ ꯍꯥ ꯑꯩ ꯌꯦꯡꯒꯦ ꯗꯥ ꯕꯣꯌꯥꯏ ꯑꯁ ꯗꯥ ꯕꯣꯌꯥꯏ ꯃꯈꯥꯗ ꯂꯇꯥꯅ ꯄꯥꯏꯍꯧꯔꯦ ꯑꯩꯈꯣꯏꯁꯦ ꯕꯥꯞ ꯑꯣꯏꯍꯧꯗꯕ ꯍꯥꯏꯗꯨꯅꯤ ꯐꯔꯦ ꯑꯩꯅ ꯊꯣꯡꯁꯤ ꯐꯛꯀꯥꯏꯔꯒꯦ ꯑꯗꯨꯕꯨ
ꯊꯣꯡꯁꯦ ꯀꯧꯈꯥꯏꯕꯗ ꯑꯩꯗꯤ ꯁꯣꯏꯗꯅ ꯋꯥꯟꯊꯈ꯭ꯔꯅꯤ ꯑꯗꯨꯕꯨꯅꯦ ꯅꯪ ꯃꯐꯝꯁꯤꯗꯒꯤ ꯆꯠꯈ꯭ꯔꯣꯀꯣ ꯎꯄꯨꯁꯤꯗꯤ ꯑꯗꯨꯝ ꯂꯩꯖꯔꯣꯁꯅꯨ ꯃꯥꯡꯖꯔꯣꯁꯅꯨꯗꯅ ꯑꯁꯤ ꯍꯥꯏꯗꯨꯅ ꯕꯣꯌꯥꯏꯅ ꯑꯔꯣꯏꯕ ꯑꯣꯏꯅ ꯀꯟꯅ ꯂꯥꯎꯔꯝꯃꯒ ꯌꯨꯠꯀꯤ ꯊꯣꯡ ꯑꯗꯨꯗ ꯍꯩꯖꯤꯟꯗꯨꯅ ꯆꯦꯟꯁꯤꯜꯂꯒ ꯌꯨꯠꯀꯤ ꯊꯣꯡ ꯑꯗꯨꯗ ꯊꯣꯝꯖꯤꯟꯈꯤ ꯃꯁꯤꯗꯒꯤ ꯕꯣꯌꯥꯏ ꯒ꯭ꯌꯥꯟ ꯑꯗꯨꯃꯛ ꯃꯥꯡꯈ꯭ꯔꯦ ꯑꯗꯨꯕꯨ ꯌꯣꯠꯀꯤ ꯊꯣꯡ ꯑꯗꯨꯗꯤ ꯐꯛꯀꯥꯏꯍꯧꯔꯦ ꯑꯁꯨꯝꯅ ꯊꯣꯡ ꯑꯗꯨ ꯍꯦꯛ ꯐꯛꯀꯥꯏꯔꯨꯕꯗ ꯁꯨꯔꯨꯡ ꯑꯗꯨꯒꯤ ꯃꯅꯨꯡ ꯑꯃꯗꯤ ꯃꯄꯥꯟꯗ ꯌꯣꯠ ꯑꯗꯤ ꯇꯛꯈꯥꯏꯅꯕꯒꯤ ꯑꯍꯧꯕ ꯃꯈꯣꯜ ꯑꯃ ꯇꯥꯈꯤ ꯑꯗꯨꯒ ꯀꯔꯤꯒꯨꯝꯕ ꯄꯣꯠꯁꯛ ꯑꯃ ꯀꯥꯏꯕꯒꯤ ꯑꯍꯧꯕ ꯃꯈꯣꯜ ꯑꯃꯁꯨ ꯇꯥꯈꯤ ꯃꯗꯨꯗꯒꯤ ꯁꯨꯔꯨꯡ ꯑꯗꯨꯒꯤ ꯃꯊꯛꯇꯒꯤ ꯅꯨꯡ ꯃꯆꯥ ꯃꯆꯥ ꯀꯌꯥ ꯇꯤꯡꯊꯔꯛꯇꯨꯅ ꯀꯥꯏꯕ ꯍꯧꯔꯛꯂꯤ ꯑꯗꯨꯕꯨ ꯕꯣꯌꯥꯏꯗꯤ ꯑꯗꯨꯃꯛ ꯒ꯭ꯌꯥꯟ ꯃꯥꯡꯈ꯭ꯔꯦ ꯃꯇꯝ ꯈꯔ ꯍꯧꯈ꯭ꯔꯦ ꯊꯧꯗꯣꯛ ꯑꯗꯨꯒꯤ ꯃꯇꯨꯡ ꯄꯨꯡ 3:30ꯃꯨꯛꯀꯤ ꯃꯇꯨꯡꯅꯤ ꯕꯣꯌꯥꯏ ꯒ꯭ꯌꯥꯟ ꯂꯥꯛꯈꯤ ꯃꯍꯥꯛꯅ ꯒ꯭ꯌꯥꯟ ꯂꯥꯛꯄꯗ ꯃꯅꯥꯛꯇ ꯅꯟꯗꯦꯁꯣꯔꯤ ꯑꯃꯗꯤ ꯂꯇꯥ ꯐꯝꯗꯨꯅ ꯂꯩꯔꯝꯃꯤ ꯑꯗꯨꯕꯨ ꯖꯦꯝꯁꯇꯤ ꯎꯔꯝꯗꯦ ꯃꯗꯨꯗ ꯕꯣꯌꯥꯏꯅ ꯐꯨꯛ ꯍꯧꯒꯠꯂꯛꯂꯒ ꯑꯩꯗꯤ ꯁꯤꯗ ꯀꯃꯥꯏꯅ ꯂꯩꯔꯝꯃꯤꯕ ꯃꯐꯝꯁꯤꯅ ꯀꯗꯥꯏꯗꯅꯣ ꯃꯝꯕꯅꯤꯅ ꯑꯩ ꯃꯊꯣꯡ ꯃꯔꯝ ꯑꯃꯠꯇ ꯈꯪꯗ꯭ꯔꯦ ꯂꯇꯥ ꯖꯦꯝꯁꯇꯤ ꯑꯁꯨꯝꯅ ꯕꯣꯌꯥꯏꯅ ꯀꯣꯏꯍꯪ ꯍꯪꯂꯛꯄ ꯑꯗꯨꯗ ꯅꯟꯗꯦꯁꯣꯔꯤꯅ ꯃꯍꯥꯛꯄꯨ ꯇꯞꯊꯅꯕ ꯀꯟꯅ ꯍꯥꯏꯔꯤ ꯑꯗꯨꯒ ꯂꯇꯥꯅꯁꯨ ꯇꯞꯊꯅꯕ ꯀꯟꯅ ꯈꯥꯝꯂꯤ ꯃꯇꯝ ꯑꯗꯨꯗ ꯖꯦꯝꯁꯇꯨ ꯊꯣꯛꯂꯛꯂꯤ ꯑꯗꯨꯕꯨ ꯖꯦꯝꯁꯇꯨ ꯍꯥꯟꯅꯒꯤ ꯖꯦꯝꯁ ꯑꯗꯣ ꯑꯣꯏꯔꯝꯗ꯭ꯔꯤ ꯃꯍꯥꯛꯁꯨ ꯕꯣꯌꯥꯏꯒꯨꯝꯅ ꯁꯥꯑꯣꯏ ꯃꯤꯑꯣꯏ ꯇꯧꯗꯨꯅ ꯂꯩꯔꯝꯂꯤ ꯃꯗꯨ ꯎꯕꯗ ꯕꯣꯌꯥꯏ ꯄꯨꯡꯉꯛ ꯉꯛꯈ꯭ꯔꯦ ꯃꯁꯤꯗꯒꯤ ꯕꯣꯌꯥꯏꯅ ꯀꯔꯝꯅ ꯇꯧꯔꯤꯕꯅꯣ ꯍꯥꯏꯅ ꯍꯪꯈꯤ ꯃꯗꯨꯗ ꯂꯇꯥꯅ ꯋꯥꯔꯤ ꯂꯤꯕ ꯍꯧꯔꯛꯏ ꯕꯣꯌꯥꯏ ꯍꯣꯏꯅ ꯅꯨꯡꯒꯤ ꯆꯤꯡꯃꯥꯏ ꯑꯗꯨꯗ ꯀꯥꯈ꯭ꯔꯕ ꯃꯇꯨꯡ ꯊꯥꯅ ꯈꯣꯡꯕꯒꯤ ꯑꯍꯧꯕ ꯃꯈꯣꯜ ꯀꯌꯥ ꯇꯥꯈꯤ ꯃꯗꯨꯗ ꯃꯈꯥꯗ ꯂꯩꯔꯤꯕ ꯖꯦꯝꯁ ꯑꯃꯗꯤ ꯂꯇꯥ ꯑꯗꯣ ꯂꯩꯕ ꯌꯥꯈꯤꯗꯦ ꯃꯁꯤꯅ ꯃꯔꯝ ꯑꯣꯏꯔꯒ ꯃꯊꯛꯇ ꯀꯔꯤ ꯊꯧꯗꯣꯛ ꯊꯣꯛꯂꯤꯕ ꯖꯥꯠꯅꯣ ꯍꯥꯏꯕꯗꯣ ꯌꯥꯝꯅ ꯈꯪꯅꯤꯡꯈꯤ ꯑꯗꯨꯕꯨ ꯎꯄꯥꯏꯗꯤ ꯂꯩꯈꯤꯗꯦ ꯃꯗꯨꯒꯤ ꯃꯇꯨꯡ ꯅꯨꯃꯤꯗꯥꯡ ꯋꯥꯏꯔꯝ ꯌꯧꯔꯛꯂꯕꯗ ꯆꯤꯡ ꯅꯤꯡꯈꯥꯏꯕꯒꯤ ꯑꯍꯧꯕ ꯃꯈꯣꯜ ꯀꯌꯥ ꯇꯥꯕ ꯍꯧꯔꯛꯈꯤ ꯑꯗꯨꯒ ꯆꯤꯡ ꯑꯗꯨꯁꯨ ꯊꯛ ꯊꯛ ꯅꯤꯛꯈꯤ ꯃꯗꯨꯗ ꯖꯦꯝꯁꯇꯨ ꯂꯩꯕ ꯌꯥꯗꯗꯨꯅ ꯃꯥꯒꯤ ꯃꯅꯪꯒꯟꯗ ꯄꯨꯔꯤꯕ ꯕꯦꯒ ꯑꯗꯨꯗꯒꯤ ꯉꯔꯥꯡ ꯕꯣꯌꯥꯏꯒꯤ ꯃꯅꯪꯒꯟꯗ ꯅꯞꯈꯤꯕ ꯖꯤꯕꯗꯣ ꯂꯧꯊꯣꯔꯛꯈꯤ ꯃꯗꯨ ꯎꯕꯗ ꯂꯇꯥꯗꯤ ꯀꯤꯕꯒ ꯄꯥꯈꯠꯄꯒꯅ ꯀꯟꯅ ꯀꯞꯈꯤ ꯑꯗꯨꯕꯨ ꯖꯦꯝꯁꯅ ꯍꯥꯏꯔꯤꯕ ꯇꯤꯟ ꯑꯗꯣ ꯃꯥꯒꯤ ꯃꯅꯪꯒꯟꯗ ꯅꯞꯍꯜꯂꯛꯅꯕ ꯍꯥꯏꯈꯤ ꯃꯁꯤꯗꯒꯤ ꯂꯇꯥꯁꯨ ꯀꯤꯅ ꯀꯤꯅ ꯇꯤꯟ ꯑꯗꯨꯕꯨ ꯄꯥꯏꯔꯒ ꯖꯦꯝꯁꯀꯤ ꯃꯅꯪꯒꯟꯗ ꯅꯞꯍꯟꯈꯤ ꯃꯗꯨꯗ ꯖꯦꯝꯁꯇꯨ ꯍꯧꯅ ꯅꯥꯕꯗꯒꯤ ꯂꯥꯎꯈꯤ ꯃꯗꯨꯒꯤ ꯃꯇꯨꯡ ꯉꯥꯏꯍꯥꯛ ꯂꯩꯔꯒ ꯃꯍꯥꯛ ꯃꯁꯥ ꯑꯗꯣ ꯕꯣꯌꯥꯏꯅ ꯇꯧꯈꯤꯕ ꯑꯗꯨꯒꯨꯝꯅ ꯇꯧꯕ ꯍꯧꯔꯛꯂꯤ ꯃꯁꯤꯗꯒꯤ ꯖꯦꯝꯁꯅ ꯇꯤꯟ ꯑꯗꯣ ꯂꯧꯊꯣꯛꯂꯒ ꯍꯥꯟꯅ ꯍꯥꯞꯂꯝꯕ ꯈꯥꯎ ꯑꯗꯨꯗ ꯍꯥꯞꯆꯤꯟꯅꯕ ꯍꯥꯏꯈꯤ ꯃꯗꯨꯗꯒꯤ ꯃꯇꯨꯡ ꯕꯣꯌꯥꯏꯗ ꯀꯥꯞꯈꯤꯕ ꯏꯟꯖꯦꯛꯁꯟ ꯑꯗꯣ ꯃꯉꯣꯟꯗ ꯀꯥꯞꯅꯕ ꯍꯥꯏꯕꯗꯒꯤ ꯂꯇꯥꯅ ꯖꯦꯝꯁꯇ ꯀꯥꯞꯈꯤ ꯑꯗꯨꯕꯨ ꯖꯦꯝꯁꯇꯤ ꯕꯣꯌꯥꯏꯒꯨꯝꯅ ꯇꯧꯈꯤꯗꯦ ꯃꯍꯥꯛꯇꯤ ꯌꯥꯝꯅ ꯁꯥꯊꯤꯕ ꯁꯥ ꯑꯃ ꯑꯣꯟꯊꯣꯔꯛꯄꯗ ꯅꯠꯇꯅ ꯌꯥꯝꯅ ꯌꯥꯡꯅ ꯆꯦꯟꯕꯒꯤ ꯁꯛꯇꯤꯁꯨ ꯆꯦꯟꯈꯤ ꯃꯗꯨꯗ ꯖꯦꯝꯁꯅ ꯈꯪꯂꯦ ꯃꯗꯨꯗꯤ ꯃꯈꯣꯏꯅ ꯇꯧꯔꯤꯕ ꯊꯕꯛ ꯑꯁꯤꯗ ꯃꯤ ꯑꯗꯨꯒꯤ DNA ꯑꯗꯨꯒꯤ ꯃꯇꯨꯡ ꯏꯟꯅ ꯀꯟꯕ ꯍꯦꯟꯕ ꯁꯣꯟꯕ ꯁꯥ ꯀꯌꯥ ꯃꯈꯜ ꯑꯣꯟꯕ ꯉꯝꯃꯤ ꯍꯥꯏꯕ ꯈꯪꯈꯤ ꯑꯗꯨꯕꯨ ꯖꯦꯝꯁꯅ ꯌꯥꯝꯅ ꯌꯥꯡꯅ ꯆꯦꯟꯕ ꯉꯝꯂꯕꯁꯨ ꯃꯄꯥꯡꯒꯜꯗꯤ ꯕꯣꯌꯥꯏꯅ ꯍꯦꯟꯅ ꯀꯜꯂꯤ ꯑꯁꯨꯝꯅ ꯖꯦꯝꯁꯇꯨ ꯁꯥ ꯑꯗꯣ ꯑꯣꯟꯕꯗꯒꯤ ꯆꯤꯡꯃꯥꯏ ꯑꯗꯨꯒꯤ ꯁꯨꯔꯨꯡ ꯑꯗꯨꯗ ꯆꯣꯡꯈꯠꯂꯛꯈꯤ ꯑꯗꯨꯒ ꯂꯇꯥ ꯑꯃꯗꯤ ꯖꯦꯝꯁꯄꯨ ꯃꯈꯥꯗ ꯄꯨꯊꯔꯛꯈꯤ ꯃꯗꯨꯒꯤ ꯃꯇꯨꯡ ꯂꯇꯥꯅ ꯅꯟꯗꯦꯁꯣꯔꯤꯅ ꯏꯟꯖꯦꯛꯁꯟ ꯑꯗꯣ ꯌꯥꯝꯅ ꯊꯨꯅ ꯀꯥꯞꯅꯕ ꯍꯥꯏꯕꯗꯒꯤ ꯂꯇꯥꯅ ꯕꯣꯌꯥꯏꯗ ꯍꯧꯖꯤꯛ ꯂꯦꯝꯍꯧꯔꯤꯕ ꯏꯟꯖꯦꯛꯁꯟ ꯑꯅꯤ ꯑꯗꯨꯗꯒꯤ ꯑꯃ ꯀꯥꯞꯈꯤ ꯑꯗꯨꯕꯨ ꯕꯣꯌꯥꯏ ꯑꯗꯨꯃꯛ ꯒ꯭ꯌꯥꯟ ꯂꯥꯛꯇ꯭ꯔꯤ ꯁꯣꯝꯗꯅ ꯖꯦꯝꯁꯇꯨ ꯃꯈꯣꯏꯅ ꯆꯤꯡ ꯑꯗꯨꯗ ꯄꯨꯊꯣꯔꯛꯂꯤꯕ ꯎꯄꯨ ꯑꯗꯣ ꯃꯍꯥꯛꯅ ꯑꯣꯏꯅ ꯆꯤꯡ ꯑꯗꯨꯗꯒꯤ ꯄꯨꯊꯣꯔꯛꯂꯤ ꯑꯁꯨꯝꯅ ꯎꯄꯨ ꯑꯗꯨꯅ ꯂꯩꯃꯥꯏꯗ ꯍꯦꯛ ꯊꯥꯗꯕꯒ ꯅꯨꯡꯒꯤ ꯆꯤꯡꯃꯥꯏ ꯑꯗꯨꯒꯤ ꯁꯨꯔꯨꯡ ꯑꯗꯣ ꯒ꯭ꯔꯨꯡ ꯒ꯭ꯔꯨꯡ ꯅꯤꯡꯈꯥꯏꯈꯤ ꯑꯗꯨꯕꯨ ꯃꯈꯣꯏꯗꯤ ꯑꯃꯠꯇ ꯁꯤꯍꯧꯗ꯭ꯔꯦ ꯃꯁꯤꯒꯤ ꯃꯇꯨꯡ ꯃꯈꯣꯏ ꯃꯐꯝ ꯑꯗꯨ ꯊꯥꯗꯣꯛꯇꯨꯅ ꯂꯥꯛꯂꯒ ꯃꯐꯝ ꯑꯁꯤꯗ ꯄꯣꯊꯥꯔꯤꯕ ꯑꯁꯤꯅꯤ ꯍꯥꯏꯗꯨꯅ ꯂꯇꯥꯅ ꯕꯣꯌꯥꯏꯗ ꯋꯥꯔꯤ ꯂꯤꯗꯨꯅ ꯈꯪꯍꯜꯂꯤ ꯃꯗꯨꯗ ꯕꯣꯌꯥꯏꯅ ꯖꯦꯝꯁꯇ ꯑꯣꯟꯁꯤꯜꯂꯒ ꯚꯥꯏ ꯖꯦꯝꯁ ꯅꯪꯕꯨ ꯇꯤꯟꯗꯨ ꯊꯥꯗꯣꯛꯈ꯭ꯔꯅꯤ ꯍꯥꯏꯗꯨꯅ ꯃꯄꯥꯟꯗ ꯄꯨꯊꯣꯛꯈꯤꯕꯗꯥꯏꯅꯦ ꯚꯥꯏ ꯕꯣꯌꯥꯏ ꯅꯪ ꯁꯥꯎꯅꯨꯀꯣ ꯑꯩꯅ ꯇꯤꯟꯗꯣ ꯀꯔꯤ ꯀꯝꯗꯧꯕꯅꯣ ꯍꯥꯏꯕꯗꯨ ꯑꯩ ꯇꯦꯁ ꯑꯃ ꯇꯧꯅꯤꯡꯕꯗꯒꯤ ꯑꯩꯅ ꯇꯨꯃꯤꯟꯅ ꯑꯩꯒꯤ ꯕꯦꯒꯇ ꯍꯥꯞꯆꯤꯟꯈꯤꯕꯅꯤ ꯅꯣꯏ ꯁꯥꯎꯅꯨꯀꯣ ꯑꯁ ꯚꯥꯏ ꯁꯥꯎꯕ ꯅꯠꯇꯦꯅꯤ ꯍꯔꯥꯎꯔꯤꯕꯅꯤꯅꯦ ꯅꯪꯅ ꯇꯤꯟꯗꯨ ꯂꯣꯠꯁꯤꯜꯂꯝꯗ꯭ꯔꯕꯗꯤ ꯑꯩꯈꯣꯏ ꯂꯣꯏꯅꯃꯛ ꯁꯤꯔꯝꯃꯣꯏꯗ꯭ꯔꯣ ꯅꯪꯅ ꯇꯤꯟꯗꯨ ꯂꯣꯠꯁꯤꯜꯂꯝꯕꯒꯤ ꯅꯠꯇ꯭ꯔꯣ ꯑꯩꯈꯣꯏꯅ ꯉꯁꯤ ꯑꯃꯨꯛ ꯄꯨꯟꯕ ꯐꯪꯉꯤꯁꯦ ꯑꯗꯣ ꯅꯪꯗꯤ ꯇꯤꯟꯗꯨꯒꯤ ꯍꯨꯗꯨꯅ ꯁꯥ ꯑꯣꯟꯕ ꯌꯥꯏ ꯍꯥꯏꯕꯁꯤꯗꯤ ꯀꯃꯥꯏꯅ ꯈꯪꯉꯤꯕ ꯚꯥꯏ ꯕꯣꯌꯥꯏ ꯑꯗꯨꯃꯗꯤ ꯑꯩ ꯈꯪꯗꯦ ꯇꯁꯦꯡꯅꯀꯣ ꯑꯩ ꯈꯪꯗꯦ
ꯑꯩꯗꯤ ꯇꯤꯟꯗꯣ ꯑꯩꯒꯤ ꯂꯦꯞꯇ ꯄꯨꯔꯒ ꯀꯔꯤ ꯀꯝꯗꯧꯕꯅꯣ ꯍꯥꯏꯕꯗꯨ ꯌꯦꯡꯒꯦꯅ ꯇꯧꯈꯤꯕꯅꯤ ꯇꯥꯟꯖꯥ ꯑꯗꯨꯗ ꯂꯇꯥꯅ ꯍꯣ ꯑꯗꯨ ꯍꯧꯖꯤꯛꯇꯤ ꯅꯕꯥꯅꯤꯃꯛ ꯁꯨꯄꯔ ꯍꯦꯔꯣ ꯑꯣꯜꯂꯕ ꯅꯠꯇ꯭ꯔꯣ ꯃꯗꯨꯗ ꯅꯟꯗꯦꯁꯣꯔꯤꯅ ꯑꯃꯨꯛ ꯍꯣ ꯁꯨꯄꯔ ꯍꯦꯔꯣ ꯅꯠꯇꯤꯌꯦ ꯁꯨꯄꯔ ꯃꯣꯡꯀꯤꯅꯦ ꯑꯁꯤ ꯍꯥꯏꯗꯨꯅ ꯃꯈꯣꯏ ꯋꯥ ꯋꯥ ꯅꯣꯛꯈꯤ ꯑꯁꯨꯝꯅ ꯅꯨꯃꯤꯗꯥꯡ ꯑꯗꯨꯃ ꯍꯔꯥꯎ ꯅꯨꯡꯉꯥꯏꯅ ꯂꯩꯈꯤ ꯃꯈꯣꯏ ꯃꯔꯤ ꯑꯗꯨ ꯎꯄꯨ ꯑꯗꯨꯗ ꯀꯔꯤ ꯀꯔꯤꯕꯨ ꯌꯥꯎꯔꯝꯒꯗꯕꯅꯣ ꯍꯥꯏꯗꯨꯅ ꯌꯥꯝꯅ ꯌꯦꯡꯅꯤꯡꯈꯤ ꯑꯗꯨꯕꯨ ꯃꯥꯏꯕꯤ ꯑꯗꯨꯅ ꯎꯄꯨ ꯑꯗꯣ ꯀꯔꯤꯒꯨꯝꯕ ꯐꯪꯂꯕꯗꯤ ꯂꯃꯈꯥꯡꯗ ꯍꯥꯡꯗꯣꯛꯄ ꯌꯥꯗꯦ ꯍꯥꯏꯗꯨꯅ ꯀꯟꯅ ꯁꯤꯟꯅꯔꯛꯄꯅ ꯃꯔꯝ ꯑꯣꯏꯔꯒ ꯃꯈꯣꯏꯅ ꯍꯥꯡꯅꯤꯡꯂꯕꯁꯨ ꯍꯥꯡꯈꯤꯗꯦ ꯑꯁꯨꯝꯅ ꯃꯈꯣꯏ ꯃꯔꯤ ꯑꯗꯣ ꯎꯄꯨ ꯑꯗꯨꯒꯤ ꯃꯅꯨꯡꯗ ꯌꯥꯎꯔꯝꯒꯗꯕ ꯑꯗꯣ ꯀꯔꯤ ꯑꯣꯏꯔꯝꯕ ꯌꯥꯏ ꯍꯥꯏꯗꯨꯅ ꯋꯥꯔꯤ ꯁꯥꯟꯅ ꯁꯥꯟꯅ ꯑꯗꯨꯃꯛ ꯇꯨꯝꯈ꯭ꯔꯦ ꯑꯗꯨꯕꯨ ꯖꯦꯝꯁ ꯑꯃꯗꯤ ꯕꯣꯌꯥꯏꯗꯤ ꯇꯨꯝꯈꯤꯗꯦ ꯑꯁꯨꯝꯅ ꯅꯨꯃꯤꯠ ꯇꯨꯝꯕ ꯍꯧꯈ꯭ꯔꯤ ꯃꯊꯪꯒꯤ ꯅꯣꯡ ꯉꯥꯜꯂꯤ ꯃꯗꯨꯗ ꯖꯦꯝꯁꯅ ꯕꯥꯏ ꯕꯣꯌꯥꯏ ꯂꯇꯥꯒ ꯅꯟꯗꯦꯁꯣꯔꯤꯒꯁꯤ ꯑꯩꯅ ꯆꯤꯡꯁꯤꯒꯤ ꯃꯈꯣꯡꯗ ꯊꯅꯝꯃꯒꯦ ꯑꯗꯨꯒ ꯑꯩ ꯑꯃꯨꯛ ꯂꯥꯛꯀꯦ ꯑꯗꯨꯒ ꯎꯄꯨꯁꯦ ꯊꯥꯡꯃꯤꯟꯅꯁꯤ ꯕꯥꯏ ꯑꯗꯨꯒꯤꯗꯤ ꯀꯩꯁꯨ ꯈꯜꯂꯨꯅꯨꯗ ꯑꯩ ꯏꯊꯟꯇ ꯍꯧꯖꯤꯛꯇꯤ ꯎꯄꯨꯁꯦ ꯊꯥꯡꯕ ꯉꯝꯃꯅꯤ ꯉꯔꯥꯡꯗꯕꯨ ꯏꯟꯖꯦꯛꯁꯟꯒꯤ ꯂꯤꯃꯤꯠꯇꯨ ꯂꯣꯏꯈꯤꯕꯗꯒꯤ ꯁꯣꯟꯊꯈꯤꯕꯅꯤꯗ ꯑꯣ ꯐꯔꯦꯅꯦ ꯑꯗꯨ ꯑꯣꯏꯔꯒꯅ ꯑꯩ ꯅꯨꯄꯤꯁꯤꯡꯁꯦ ꯄꯨꯈ꯭ꯔꯒꯦ ꯅꯪꯁꯨ ꯂꯥꯛꯑꯣꯀꯣ ꯑꯁꯤ ꯍꯥꯏꯗꯨꯅ ꯖꯦꯝꯁꯅ ꯃꯥꯒꯤ ꯃꯅꯪꯒꯟꯗ ꯃꯈꯣꯏꯅ ꯄꯣꯔꯛꯄ ꯑꯆꯧꯕ ꯈꯥꯎ ꯑꯍꯨꯝ ꯑꯗꯣ ꯄꯣꯠꯁꯤꯜꯂꯒ ꯊꯨꯅ ꯌꯥꯡꯅ ꯆꯦꯟꯗꯨꯅ ꯂꯇꯥ ꯑꯃꯗꯤ ꯅꯟꯗꯦꯁꯣꯔꯤꯕꯨ ꯄꯨꯊꯈꯤ ꯑꯗꯨꯒ ꯁꯣꯝꯗ ꯕꯣꯌꯥꯏꯁꯨ ꯑꯆꯧꯕ ꯎꯄꯨ ꯑꯗꯣ ꯃꯔꯤꯡ ꯌꯨꯝꯗ ꯊꯝꯂꯒ ꯁꯥꯟꯅ ꯁꯥꯟꯅ ꯆꯣꯡꯗꯨꯅ ꯆꯤꯡ ꯑꯗꯨꯒꯤ ꯆꯤꯡꯈꯥ ꯇꯝꯅ ꯀꯨꯝꯂꯛꯈꯤ ꯑꯁꯨꯝꯅ ꯃꯈꯣꯏ ꯍꯔꯥꯎ ꯅꯨꯡꯉꯥꯏꯅ ꯉꯍꯥꯟ ꯃꯈꯣꯏꯅ ꯂꯥꯛꯈꯤꯕ ꯂꯝꯕꯤ ꯑꯗꯨꯗ ꯑꯁꯨꯝ ꯂꯥꯛꯈꯤ ꯍꯟꯗꯛꯇꯤ ꯃꯈꯣꯏ ꯆꯤꯟꯐꯥ ꯄꯨꯔꯕꯅꯤꯅ ꯒꯝ ꯒꯝ ꯑꯗꯨꯝ ꯆꯠꯈꯤ ꯖꯦꯝꯁꯅ ꯅꯨꯄꯤ ꯑꯅꯤꯗꯨꯕꯨ ꯄꯣꯗꯨꯅ ꯌꯥꯡꯅ ꯆꯦꯟꯈꯤ ꯑꯗꯨꯒ ꯕꯣꯌꯥꯏꯅ ꯎꯄꯨ ꯑꯗꯨ ꯄꯨꯔꯒ ꯆꯣꯡ ꯆꯣꯡꯗꯨꯅ ꯂꯥꯛꯄ ꯑꯁꯨꯝꯅ ꯇꯧꯗꯨꯅ ꯑꯗꯨꯛ ꯁꯥꯡꯈ꯭ꯔꯕ ꯂꯝꯕꯤ ꯑꯗꯣ ꯉꯥꯏꯍꯥꯛꯇꯪꯗ ꯃꯈꯣꯏꯅ ꯏꯍꯥꯟ ꯍꯥꯟꯅ ꯊꯦꯡꯅꯈꯤꯕ ꯎꯖꯥꯎ ꯑꯗꯨ ꯌꯧꯔꯛꯂꯦ ꯎꯖꯥꯎ ꯑꯗꯨ ꯂꯥꯟꯗꯨꯅ ꯖꯦꯝꯁ ꯅꯟꯗꯦꯁꯣꯔꯤ ꯑꯃꯗꯤ ꯂꯇꯥ ꯌꯥꯝꯅ ꯊꯨꯅ ꯆꯦꯟꯈ꯭ꯔꯦ ꯃꯈꯣꯏꯅ ꯎ ꯑꯗꯨꯒꯤ ꯃꯄꯥ ꯍꯦꯛ ꯂꯥꯟꯊꯣꯛꯄꯗ ꯃꯈꯣꯏ ꯁꯣꯔ ꯊꯕꯦꯠ ꯊꯕꯦꯠ ꯍꯣꯜꯂꯤ ꯑꯗꯨꯕꯨ ꯀꯩꯁꯨꯗꯤ ꯇꯧꯈꯤꯗꯦ ꯑꯗꯨꯕꯨ ꯕꯣꯌꯥꯏꯗꯤ ꯎꯄꯨ ꯑꯗꯨ ꯄꯨꯔꯒ ꯆꯣꯡꯂꯛꯄꯗ ꯃꯁꯥ ꯑꯗꯣ ꯈꯪꯁꯣꯟ ꯁꯣꯟꯊꯈꯤꯗꯨꯅ ꯎ ꯑꯗꯨꯒꯤ ꯃꯄꯥ ꯑꯗꯨ ꯆꯞ ꯆꯥꯅ ꯎꯄꯨ ꯑꯗꯨꯒ ꯀꯣꯟꯅꯅ ꯎ ꯑꯗꯨꯗ ꯇꯥꯁꯤꯟꯈꯤ ꯃꯗꯨꯗ ꯎ ꯑꯗꯨꯗ ꯅꯞꯂꯝꯕ ꯑꯄꯥꯏꯕ ꯇꯤꯟꯁꯤꯡ ꯑꯗꯣ ꯂꯣꯏꯅ ꯄꯥꯏꯊꯣꯔꯛꯂꯦ ꯑꯗꯨꯒ ꯕꯣꯌꯥꯏꯗ ꯂꯥꯟꯗꯥꯅꯕ ꯍꯣꯠꯅꯔꯛꯏ ꯃꯇꯝ ꯑꯗꯨꯗ ꯕꯣꯌꯥꯏꯗꯤ ꯃꯁꯥ ꯑꯗꯣ ꯈꯪꯁꯣꯟ ꯁꯣꯟꯊꯈ꯭ꯔꯦ ꯃꯗꯨ ꯄꯨꯝꯅꯃꯛꯇꯨ ꯖꯦꯝꯁꯅ ꯎꯕꯗꯒꯤ ꯕꯣꯌꯥꯏꯒꯤ ꯃꯅꯥꯛꯇ ꯌꯥꯡꯅ ꯆꯦꯟꯁꯤꯜꯂꯛꯇꯨꯅ ꯕꯣꯌꯥꯏꯕꯨ ꯃꯐꯝ ꯑꯗꯨꯗꯒꯤ ꯄꯨꯊꯣꯔꯛꯈꯤ ꯑꯁꯨꯝꯅ ꯕꯣꯌꯥꯏ ꯃꯐꯝ ꯑꯗꯨꯗ ꯃꯥꯡꯂꯝꯒꯗꯕꯗꯨ ꯃꯥꯡꯍꯧꯗ꯭ꯔꯦ ꯑꯗꯨꯕꯨ ꯎꯄꯨ ꯑꯗꯨꯗꯤ ꯎꯖꯥꯎ ꯑꯗꯨꯒꯤ ꯃꯈꯣꯡꯗ ꯇꯥꯗꯨꯅ ꯂꯩꯔꯤ ꯃꯗꯨꯗ ꯂꯇꯥꯅ ꯎꯄꯨꯁꯤꯗꯤ ꯀꯃꯥꯏꯅ ꯂꯧꯊꯣꯛꯀꯗꯣꯏꯕ ꯍꯥꯏꯅ ꯍꯪꯂꯛꯏ ꯕꯣꯌꯥꯏꯗꯨ ꯄꯥꯡꯒꯜ ꯑꯃꯨꯛ ꯀꯟꯈꯠꯂꯛꯇꯨꯅ ꯎꯖꯥꯎ ꯑꯗꯨꯒꯤ ꯃꯅꯥꯛꯇ ꯁꯣꯔ ꯊꯤꯡꯂꯒ ꯆꯦꯟꯁꯤꯜꯂꯒ ꯎꯄꯨ ꯑꯗꯣ ꯊꯥꯡꯗꯨꯅ ꯆꯦꯟꯊꯣꯔꯛꯂꯦ ꯑꯁꯨꯝꯅ ꯎꯄꯨ ꯑꯗꯨ ꯄꯨꯊꯣꯔꯛꯄꯗ ꯃꯈꯣꯏ ꯌꯥꯝꯅ ꯍꯔꯥꯎꯈꯤ ꯑꯃꯗꯤ ꯃꯈꯣꯏ ꯎꯄꯨ ꯑꯗꯨꯒ ꯀꯣꯟꯅꯅ ꯐꯣꯇꯣꯁꯨ ꯀꯥꯞꯈꯤ ꯃꯁꯤꯒꯤ ꯃꯇꯨꯡ ꯖꯦꯝꯁꯅ ꯃꯥꯒꯤ ꯈꯥꯎꯗꯒꯤ ꯃꯦꯆꯤꯟ ꯑꯃ ꯄꯨꯊꯣꯔꯛꯂꯦ ꯑꯗꯨꯒ ꯃꯦꯆꯤꯟ ꯑꯗꯣ ꯂꯩꯃꯥꯏꯗ ꯊꯝꯃꯤ ꯑꯗꯨꯒ ꯀꯔꯤ ꯀꯔꯤꯅꯣ ꯈꯔ ꯅꯝꯕꯗꯒꯤ ꯊꯣꯡꯒꯤ ꯃꯑꯣꯡ ꯃꯥꯟꯕ ꯋꯥꯝ ꯍꯣꯜ ꯑꯃ ꯊꯣꯔꯛꯂꯦ ꯃꯗꯨꯗ ꯃꯈꯣꯏ ꯃꯔꯤ ꯑꯃꯨꯛ ꯄꯨꯂꯞ ꯆꯪꯁꯤꯟꯗꯨꯅ ꯃꯐꯝ ꯑꯗꯨꯗꯒꯤ ꯃꯥꯡꯈꯤ ꯃꯁꯤꯒꯤ ꯃꯇꯨꯡ ꯃꯈꯣꯏ ꯖꯦꯝꯁꯀꯤ ꯂꯦꯞꯇ ꯂꯩꯕ ꯑꯆꯧꯕ ꯀꯥ ꯑꯃꯗ ꯊꯣꯔꯛꯂꯦ ꯑꯗꯨꯒ ꯃꯈꯣꯏꯅ ꯀꯥ ꯑꯗꯨꯗꯒꯤ ꯊꯣꯔꯛꯂꯒ ꯃꯅꯥꯛꯇ ꯂꯩꯔꯤꯕ ꯆꯧꯀ꯭ꯔꯤꯁꯤꯡ ꯑꯗꯨꯗ ꯐꯝꯃꯤ ꯑꯗꯨꯒ ꯎꯄꯨ ꯑꯗꯨꯗ ꯌꯦꯡꯉꯤ ꯃꯁꯤꯗꯒꯤ ꯅꯟꯗꯦꯁꯣꯔꯤꯅ ꯐꯣꯟ ꯇꯧꯗꯨꯅ ꯃꯈꯣꯏꯅ ꯇꯠꯇꯅ ꯄꯜꯂꯤꯕ ꯃꯥꯏꯕꯤ ꯑꯗꯣ ꯀꯧꯈꯤ ꯃꯗꯨꯒꯤ ꯃꯇꯨꯡ ꯃꯥꯏꯕꯤ ꯑꯗꯣ ꯉꯥꯏꯍꯥꯛꯀꯤ ꯃꯇꯨꯡ ꯂꯥꯛꯂꯦ ꯃꯗꯨꯗ ꯃꯥꯏꯕꯤ ꯑꯗꯨꯅ ꯌꯥꯝꯅ ꯍꯔꯥꯎꯕꯒ ꯂꯣꯏꯅꯅ ꯉꯛꯈꯤ ꯃꯁꯤꯒꯤ ꯃꯇꯨꯡ ꯃꯍꯥꯛꯅ ꯂꯥꯏꯒꯤ ꯑꯣꯏꯕ ꯊꯧꯔꯝ ꯈꯔ ꯄꯥꯡꯊꯣꯛꯂꯕ ꯃꯇꯨꯡ ꯎꯄꯨ ꯑꯗꯣ ꯐꯛꯀꯥꯏꯅꯕ ꯍꯥꯏꯈꯤ ꯃꯁꯤꯗꯒꯤ ꯕꯣꯌꯥꯏ ꯑꯃꯗꯤ ꯖꯦꯝꯁꯅ ꯎꯄꯨ ꯑꯗꯣ ꯐꯛꯀꯥꯏꯈꯤ ꯑꯗꯨꯕꯨ ꯎꯄꯨ ꯑꯗꯣ ꯍꯦꯛ ꯐꯛꯀꯥꯏꯕꯗ ꯃꯈꯣꯏ ꯄꯨꯡꯉꯛ ꯉꯛꯈꯤ ꯃꯔꯝꯗꯤ ꯎꯄꯨ ꯑꯗꯨꯗ ꯀꯔꯤꯃꯠꯇ ꯌꯥꯎꯔꯝꯈꯤꯗꯦ ꯃꯗꯨ ꯎꯕꯗ ꯃꯈꯣꯏ ꯃꯔꯤ ꯑꯗꯣ ꯃꯀꯣꯛ ꯄꯥꯏꯗꯨꯅ ꯅꯣꯟꯊꯅꯩ ꯃꯗꯨꯗ ꯕꯣꯌꯥꯏꯅ ꯁꯥꯎꯗꯨꯅ ꯎꯄꯨ ꯑꯗꯨꯕꯨ ꯃꯆꯦꯠ ꯃꯆꯦꯠ ꯁꯦꯒꯥꯏꯈꯤ ꯑꯃꯗꯤ ꯃꯤꯀꯨꯞ ꯑꯗꯨꯗ ꯑꯆꯧꯕ ꯁꯥ ꯑꯃ ꯑꯣꯟꯊꯣꯔꯛꯄꯒ ꯂꯣꯏꯅꯅ ꯃꯍꯥꯛ ꯃꯁꯥ ꯃꯇꯣꯝꯇ ꯃꯩ ꯍꯧꯅ ꯁꯥꯎꯖꯈꯤ ꯃꯇꯝ ꯑꯗꯨꯗ ꯃꯥꯏꯕꯤ ꯑꯗꯨꯅ ꯃꯣꯃꯣꯟ ꯅꯣꯛꯂꯒ ꯅꯈꯣꯏꯅ ꯄꯨꯔꯛꯏꯕ ꯈꯥꯎꯁꯤꯡ ꯑꯗꯣ ꯑꯃꯨꯛꯇ ꯍꯥꯡꯗꯣꯛꯎ ꯍꯥꯏꯔꯛꯈꯤ ꯃꯗꯨꯗ ꯕꯣꯌꯥꯏ ꯅꯠꯇꯕ ꯃꯈꯣꯏ ꯃꯃꯥꯟꯅꯕ ꯑꯍꯨꯝ ꯑꯗꯨꯅ ꯃꯈꯣꯏꯅ ꯄꯨꯔꯨꯕ ꯑꯆꯧꯕ ꯈꯥꯎ ꯑꯍꯨꯝ ꯑꯗꯣ ꯍꯥꯡꯗꯣꯛꯇꯨꯅ ꯌꯦꯡꯕꯗ
masing yamkraba sanana pik thanduna yauromki magic ki matau gumlaba matau aduda makhoi mari ado yamna harauki amati makhoi harau manduna kapki maduda maibi aduna haujikti ai chatlage nakhoi gi matau yenge haiduna aina ngahak laknabani haina hairamlaga chakkhige tawbata boyaina amaibi aduda sana khara piki tasengbadi upu aduda sana singado pik thanduna yaromlibani maibi aduna magi oiba haijaba magic kaya puthokduna makhona porakliba khawching aduda hapsan khibani masigi matung amaibi adusu sana singado puduna harau harau momon noktuna satkhi asam na hairakan latana magi masa masu singda hairi asini angang sa nakhoi gi ipuna miwei sawei na tawduna nakhoi gi pupu james ki lepta adum laikhibagi wari se asini asi hairaga kapki masidagi tholiba thodok singasi latana ahan oiraklaba matamda magi masa masu singda dewali numita liba wari oiramle matamatuda magi masanupi atombi tanujana ado ima khoina time travel tawraga sanguriba matamdo kanba matamdano icha thoibi hojik oiriba 2067 asidagi 1345 ta asobo jungle amada songkhibani wafam tu tabada latagi masunupa pungna adoiba amai bedugi masunupa du ibo khoina kalamdrabati sanasingdo phangnamoy ko phangamoi aduga nakhoi pupusu ngasi mana oiba phibam se oiramoi fare matam se thienge tumna ruro abok sune tumlage ko hoyago asumna hainaraba matung latagi masa masu singato tumba changakhi matam aduda latana boyaiga maga kamin nakiba photo ado yengduna adumak tumthaki wari asi kari kamdo bunu haibatu loisilakpada mayamda bhap taranaba mayamda wafam khara thamjaramki nongma james ki mama nabaki hangbo oina lata nandesori amati boyai hospital da lakhi maduda pemola kobi nupi amaga thenakhi nupi atu yaman nungaitana leiramba aduda boyaina magi nungaitaba ato karino haina maram hangki maduda bemolana magi masaki operation tawbata e batal ani changani adubu e leitre haiduna mathwai wana hairakhi maduda boyaina mangondagi bottle ama pirage haina khumki aduga nandesuri nasu mangondagi bottle ama pirage haina haiki asumna e pibadagi bemolage masa ato kanba ngamhauki maduda bemolana boyai amadi magi marup singado pulap chak kauki adubu james ti yaurakhidi maduda bemolana james yaraktabaki maram hangki maduda boyaina james to time travel ki machine sabagi kanna thabak silli haina khumki maduda bemolana adudi mafam ama taki mafam aduda nakhoina time travel tawduna chatlaga yamlaba sana lupa sing lawruba yagani hairakhi wafam ado makhoi ahumna james ki manakta laklaga tamki masidagi james na adudi farene tawruga loire kaino haiduna khumlakhi masigi matung bemola gi manakta chatlaga kari kamdo bono haina kupna hangki masidagi bemolana mahak amaibi amani haina sakta pakalonana ariba map ama puthokduna piki map aduda chatlaga masing yamlaba sana kaya yawba upu ama lawruba yagani haiduna makoina purakhiba upu adugi maramda haiki masidagi makoi marina amaibi bemolana pirakliba map adu puraklaga james ki time travel aduda location trace tawduna yengbada makoina pariba map adudi hauji ki map natti haiba khangki karigumba map aduda chatpa tarabati sok lising amaga chahum nimfuga mangagi matamda chatkadarubani haiba khangki adubu makoina sana singado phangningbadagi chatnanaba sem saki maramaduna time travel tawduna 2032 dagi 1345 ta chatki maramasina wari asi hek horakpada makoina umangda leiramlibado maramasina asomna makoi marina upu ado wana phangjaduna upu aduda yauramba sana sing adugi mapana nungaina panki mathang marau naina chakthajaliba tamthiba upu hariba wari asi matang sida loijari upu adu loba chatpata tamthiba thodok kaya thingnakiba baramna wari asi ki maming tamthiba upu haina thonjabani wari asida asoiba aranba wahai wata khibik jawrabasu tabiriba singna
ꯄꯨꯛꯆꯦꯜ ꯆꯥꯎꯅ ꯉꯥꯛꯄꯤꯒꯅꯤ ꯃꯌꯥꯝꯕꯨ ꯑꯔꯣꯏꯕꯗ ꯑꯃꯨꯛꯀ ꯍꯟꯅ ꯈꯣꯏꯔꯨꯝꯖꯔꯤ